ꯑꯩꯈꯣꯏ ꯍꯧꯖꯤꯛ ꯊꯨꯝꯕꯤꯂꯣꯛ ꯆꯤꯜꯗ꯭ꯔꯦꯟ ꯑꯦꯃ꯭ꯌꯨꯁꯃꯦꯟ ꯄꯥꯔꯛ ꯌꯧꯔꯦ ꯃꯌꯥꯝ ꯃꯅꯨꯡꯗ ꯆꯪꯉꯒ ꯌꯦꯡꯃꯤꯟꯅꯔꯁꯤ ꯂꯥꯛꯑꯣ ꯄꯥꯔꯛ ꯑꯁꯤ ꯍꯦꯛ ꯆꯪꯂꯛꯄꯒ ꯌꯦꯠ ꯊꯪꯕ ꯁꯔꯨꯛꯇ ꯌꯥꯝꯅ ꯐꯖꯕ ꯋꯥꯍꯣꯡꯒꯤ ꯃꯨꯔꯇꯤ ꯃꯃꯩ ꯊꯪꯕ ꯁꯔꯨꯛ ꯑꯗꯨꯅ ꯂꯩ ꯃꯈꯜ ꯀꯌꯥꯅ ꯁꯦꯝꯗꯨꯅ ꯊꯝꯃꯦ ꯑꯗꯨꯗꯒꯤ ꯆꯪꯁꯤꯜꯂꯛꯑꯒ ꯃꯐꯝ ꯑꯁꯤꯗ ꯄꯥꯝꯕꯤꯁꯤꯡꯕꯨ ꯅꯤꯡꯊꯤꯅ ꯀꯛꯇꯨꯅ ꯗꯦꯀꯣꯔꯦꯠ ꯇꯧꯔꯒ ꯊꯝꯕꯤ ꯑꯃꯨꯛꯀ ꯍꯦꯟꯅ ꯐꯖꯍꯜꯂꯤ ꯑꯗꯨꯒ ꯃꯅꯨꯡ ꯆꯪꯁꯤꯜꯂꯛꯑꯒ ꯑꯉꯥꯡꯁꯤꯡꯒꯤ ꯁꯥꯟꯅꯅꯕ ꯀꯌꯥ ꯑꯃ ꯑꯗꯨꯒ ꯃꯌꯥꯝꯕꯨ ꯄꯣꯊꯥꯅꯕ ꯃꯐꯝ ꯂꯩ ꯃꯌꯥꯝ ꯄꯨꯟꯅ ꯚꯤꯗꯤꯑꯣꯁꯤ ꯌꯦꯡꯃꯤꯟꯅꯔꯁꯤ ꯃꯐꯝꯁꯤꯅ ꯄꯥꯔꯛꯀꯤ ꯃꯌꯥꯏ ꯏꯊꯪ ꯊꯪꯕꯅꯦ ꯈ꯭ꯋꯥꯏ ꯃꯌꯥꯏꯗ ꯌꯥꯝꯅ ꯆꯥꯎꯕ ꯊꯩꯕꯣꯡ ꯄꯥꯝꯕꯤ ꯑꯃ ꯍꯧꯋꯦ ꯁꯤꯒꯤ ꯃꯈꯥꯗ ꯑꯩꯈꯣꯏ ꯄꯣꯊꯥꯕ ꯌꯥꯅꯤ ꯐꯣꯇꯣ ꯅꯝꯃꯁꯨ ꯐꯖꯒꯅꯤ ꯑꯗꯨꯒ ꯃꯃꯥꯡꯗ ꯐꯣꯇꯣ ꯅꯝꯅꯕ ꯄꯤꯛꯆꯔ ꯑꯅꯤ ꯑꯃꯁꯨ ꯊꯝꯕꯤꯔꯦ ꯑꯗꯨ ꯃꯅꯨꯡ ꯁꯣꯝꯒꯤ ꯍꯦꯛ ꯁꯥꯏꯠꯁꯤꯗ ꯑꯉꯥꯡꯒꯤ ꯁꯥꯟꯅꯐꯝ ꯂꯩꯕꯅꯦ ꯑꯗꯨꯒ ꯃꯌꯥꯝꯅ ꯌꯦꯡꯃꯤꯟꯅꯔꯁꯤ ꯁꯤꯗ ꯑꯉꯥꯡꯁꯤꯡꯅ ꯄꯥꯝꯖꯕ ꯍꯤꯡꯆꯥꯕꯒꯤ ꯃꯀꯣꯛ ꯑꯃ ꯂꯩꯔꯦ ꯁꯤ ꯃꯅꯨꯡ ꯆꯪꯕ ꯌꯥꯕꯅꯤ ꯐꯥꯎꯗꯣꯛꯄ ꯌꯥꯏ ꯐꯣꯇꯣ ꯅꯝꯕ ꯌꯥꯏ ꯑꯉꯥꯡꯒꯤ ꯐꯣꯇꯣ ꯅꯝꯐꯝ ꯁꯤꯗ ꯃꯐꯝꯁꯤꯗ ꯑꯍꯨꯝ ꯂꯩ ꯐ꯭ꯔꯣꯖꯦꯟ ꯅꯨꯄꯤ ꯃꯆꯥꯒꯤ ꯑꯗꯨꯒ ꯀꯦꯞꯇꯦꯟ ꯑꯃꯦꯔꯤꯀꯥ ꯂꯩꯔꯦ ꯑꯗꯨꯒ ꯁꯣꯝꯗꯅ ꯍꯜꯀꯤ ꯂꯩꯔꯦ ꯃꯐꯝꯁꯤꯗ ꯑꯉꯥꯡꯒꯤ ꯁꯥꯟꯅꯐꯝ ꯂꯩꯔꯦ ꯁ꯭ꯋꯤꯡ ꯂꯩꯔꯦ ꯁ꯭ꯋꯤꯡꯁꯤ ꯃꯔꯥꯡ ꯀꯥꯏꯅ ꯂꯩꯔꯦ ꯁ꯭ꯂꯥꯏꯠ ꯂꯩꯔꯦ ꯑꯗꯨꯒ ꯁꯤꯗꯁꯨ ꯁ꯭ꯂꯥꯏꯠ ꯑꯆꯧꯕ ꯑꯃ ꯂꯩꯔꯦ ꯁꯤꯅ ꯑꯆꯧꯕ ꯈꯔ ꯆꯥꯎꯕ ꯑꯉꯥꯡꯒꯤꯅꯦ ꯁꯤꯅ ꯑꯍꯥꯟꯕ ꯄꯥꯔꯛꯅꯤ ꯁꯥꯟꯅꯐꯝꯁꯦꯀꯣ ꯁꯤꯗꯒꯤ ꯁꯤꯁꯤꯅ ꯃꯣꯏ ꯃꯌꯥꯝ ꯀꯥꯐꯝ ꯂꯩꯔꯦ Speedrun daw si parkour ba? Parkour plus speedrun. Oh, turo. Ma! Check siya lo. Wow. Kana payo ko khong namda gibda khud na yalo bungam na ba mongda. Khongop ta nungaibra khangde. Ching ka bai khongop oi lai tare. Mathangdi. ꯁꯤꯗ ꯑꯩꯈꯣꯏ ꯑꯉꯥꯡꯒꯤ ꯁꯥꯟꯅꯐꯝ ꯑꯅꯤꯁꯨꯕ ꯁ꯭ꯇꯦꯞꯇ ꯀꯥꯈꯠꯂꯒ ꯂꯩꯔꯦ ꯊꯧꯔꯤ ꯁꯤ ꯀꯥꯕꯤ ꯂꯩꯔꯦ ꯁꯣꯝꯗ ꯁꯤꯁꯣ ꯂꯩꯔꯦ ꯁꯣꯝꯒꯤ ꯊꯧꯔꯤꯒꯤ ꯅꯦꯠꯁꯤ ꯁꯨꯝ ꯂꯩꯔꯦꯀꯣ ꯃꯊꯪ ꯑꯃꯒ ꯂꯩꯔꯤ ꯑꯗꯨꯅ ꯀꯩ ꯂꯩꯒꯦꯗꯣ ꯌꯦꯡꯁꯦ ꯁꯥꯟꯅꯐꯝꯁꯦ ꯌꯥꯝ ꯄꯥꯛꯑꯦ ꯌꯥꯝ ꯆꯥꯎꯅꯕꯨꯗꯤ ꯊꯝꯃꯦ ꯃꯁꯤ ꯚ꯭ꯌꯨ ꯄꯣꯏꯟꯠꯅꯦ ꯁꯤꯁꯦ ꯎꯡꯉꯒ ꯁꯤꯒꯤ ꯀꯩꯅꯣꯁꯦ ꯀꯥꯔꯒ ꯌꯦꯡꯗꯣꯏꯅꯦ ꯃꯊꯛꯇꯒꯤ ꯌꯦꯡꯊꯔꯛꯇꯣꯏꯅꯦ ꯌꯥꯝ ꯋꯥꯡꯉꯦ ꯑꯩꯈꯣꯏꯗꯤ ꯌꯥꯝ ꯃꯇꯣꯟ ꯌꯧꯅ ꯀꯥꯕ ꯉꯝꯗꯦ ꯀꯤꯖꯗꯅ ꯃꯌꯥꯝ ꯀꯥꯔꯒ ꯌꯦꯡꯕ ꯌꯥꯅꯤ ꯑꯗꯨꯒ ꯑꯁꯣꯝꯒꯤ ꯍꯦꯛꯅ ꯊꯪꯅꯕꯁꯤꯁꯨ ꯁꯤꯗꯤ ꯉꯝꯃꯤ ꯀꯥꯕ ꯁꯤꯁꯨ ꯌꯥꯏ ꯃꯊꯛꯇꯒꯤ ꯅꯝꯊꯔꯛꯄ ꯐꯖꯅꯤ ꯁꯤꯗ ꯂꯩꯔꯦ ꯁꯥꯟꯅꯐꯝꯁꯤꯡ ꯁꯥꯟꯅꯐꯝ ꯈꯔ ꯀꯥꯎꯈꯤꯒꯦ ꯁꯤ ꯂꯩꯔꯦ I'm so good at this.
Hey bro. Ay hayang uga ma. Nga. Taro. Eh. Ay ay. Yang chat malam ma khong mai bak taram da bado. Dang tra. Utho ga. ꯁꯣꯝꯒꯤ ꯁꯥꯟꯅꯐꯝ ꯑꯁꯤꯅ ꯑꯦꯗꯚꯦꯟꯆꯔ ꯑꯦꯛꯇꯤꯚꯤꯇꯤ ꯈꯔ ꯌꯥꯎꯔꯦ ꯍꯥꯏꯕꯗꯤ ꯃꯐꯝꯁꯤꯗ ꯍꯦꯛ ꯆꯪꯉꯛꯄꯗ ꯑꯩꯈꯣꯏꯗ ꯌꯥꯝꯅ ꯊ꯭ꯔꯤꯂꯤꯡ ꯑꯣꯏꯕ ꯑꯗꯒꯤ ꯌꯥꯝꯅ ꯔꯤꯁꯀꯤꯁꯨ ꯑꯣꯏꯕ ꯐꯟꯁꯨ ꯑꯣꯏꯕ ꯖꯒꯥꯅꯦ ꯑꯗꯨꯅ ꯁꯤꯗ ꯁꯥꯟꯅꯍꯟꯒꯗꯣꯏꯁꯦ ꯑꯩꯈꯣꯏꯅ ꯑꯉꯥꯡ ꯈꯤꯇꯪ ꯒ꯭ꯌꯥꯟ ꯇꯥꯕ ꯈꯔ ꯆꯥꯎꯕ ꯑꯉꯥꯡꯅ ꯁꯥꯟꯅꯒꯗꯧꯕꯅꯤ Say, woohoo, taro. Bye bye dito. Ay hayas go. Bye bye daw. Ako ko sa ko mandre. Na mama tayo. Yes. Bye bye. Yeah, teacher, very good. Teacher, I'm proud of you.